ꯍꯥꯏꯁꯦ? ꯂꯝꯉꯥꯟꯕꯒ ꯑꯩꯒ ꯑꯍꯥꯟꯕ ꯎꯅꯕ ꯔꯣꯃꯥꯟꯁ ꯒꯥꯔꯗꯦꯟ ꯅꯕꯦꯝꯕꯔ ꯗꯦꯠ 6/6/2014. Kanano? Asuk thenglaba hingsida phone tawraisibu. Kanagumba nupi amagi mafamda posak amabu khanganningbana ngawraba mini. Oh, adudi akanba laina amana naridana. Thuna layeng hogdaba yararoi adudi. Fagi tawnu. Posakse nangudu uningbagini. Noi mamangi lekolduda tholo. Ai leyeba. Chala he. Kaino nangbu ngawrabo? Ahingsidabu. Ngawbu natiye. Thokta tholo. Nangi mawongsidi kiba ma yawre ko. Aibu gari kiriba. Thokta tholo. Ai khangde. Ai nang laktribu ngai lerani. Nungandriba ai ngai lerani. Pharese. Thokti thoklage. Hoi, tholo ba. Ado ahen wakhandi khanagumsiko. Hoi ba, tholo ba. Tholo. Kaino nangna utningba potsak haibabo? Famo. Mina uraga fasedeko. Uningu jesun. Yengune atiyada kai ugena. Kaisumudena. Tu yengo. Akhuni na famlibase. Ada harauna yengi iba tarang ba thawai misase. Fajadra. Fajay. Arangba thawai misase na nganmagumna nangi nungsibabu aigi thamoinungda lamna ngale. Aduna nangne haina khalliba arangba posakse khanganingbai wani. Era hakchang si phudarak pudak tiar jani ngakhone silai mido thenglei ko मधुरी पिदो नंगी होई दब सुगे याद lim thaya de mana mene tolo patam danga ne hekta phaga damne phagada
Ê, nơi gầy tụi mày thôi thầm một con. ꯏꯅꯥꯎ ꯊꯧꯕ ꯂꯥꯛꯏꯗꯅ ꯂꯥꯛꯑꯣ ꯃꯅꯨꯡ ꯆꯪꯁꯤꯜꯂꯛꯑꯣ ꯅꯪꯕꯨ ꯑꯩꯒꯤ ꯃꯔꯨꯞ ꯅꯪꯒꯤ ꯅꯌꯥꯝꯕꯗꯨꯅ ꯀꯔꯤꯒꯨꯝꯕ ꯑꯝꯇ ꯍꯥꯏꯔꯛꯇ꯭ꯔꯣ 하이브데 하이레 아도다 그리 하이게더버노 아이수 이사세 매그넷 아마나 싱바이 모옹다 마팜세 여러분 강호우데이시니 ꯍꯥ ꯑꯩꯅ ꯍꯥꯏꯗꯤ ꯅꯪꯒꯤ ꯈꯪꯅ ꯆꯥꯟꯅꯕ ꯅꯨꯄꯤꯒ ꯂꯩꯕ꯭ꯔꯥꯕ 그다이데 누피노라 담 타바키 셀 한제나 호나바다 노마다 망아 따라 따나 호나바다 누피 파우다 생각 오이나 우레 담 아도 헐리디 센 한젤레 누피 티레게 칼리 ꯐꯔꯦ ꯑꯗꯨꯗꯤ ꯅꯪꯕꯨ ꯑꯩꯒꯤ 이짤 ꯁꯦꯡꯒꯥꯎ ꯅꯠꯇꯕꯤꯗꯨ ꯃꯁꯛ ꯈꯪꯉꯕ꯭ꯔꯣ 강제리 노마 탱나카레 ꯑꯗꯨꯗꯤ ꯌꯥꯔꯕꯣ ꯌꯥꯔꯕꯣ 야레 담 ꯑꯗꯨꯗꯤ ꯀꯥꯟꯗꯦ ꯅꯌꯥꯝꯕꯗꯣ ꯌꯥꯝ ꯊꯨꯅ ꯊꯥꯔꯛꯅꯕ ꯇꯧꯔꯣ ꯍꯣꯏ ꯇꯥꯃꯣ ꯑꯩ ꯍꯦꯛꯇ ꯊꯥꯔꯛꯆꯔꯒꯦ ꯀꯩꯒꯤꯅꯣ ꯇꯨꯃꯤꯟꯅ ꯁꯨꯝ ꯂꯩꯔꯤꯁꯤꯕꯣ ꯀꯔꯤꯅꯣꯃ ꯈꯟꯅꯕꯗꯤ ꯐꯕꯅꯤ ꯑꯩꯁꯨ ꯈꯜꯂꯤꯕꯅꯤ ꯑꯗꯨ ꯅꯨꯄꯥꯗꯨꯕꯨ ꯀꯅꯥꯅꯣ ꯅꯍꯥꯟ ꯅꯣꯡꯃ ꯔꯣꯃꯥꯟꯁ ꯒꯥꯔꯗꯦꯟꯗ ꯄꯨꯂꯤꯁ ꯑꯃ ꯂꯥꯛꯑꯝꯕꯗꯨꯅꯦ ꯑꯗꯨꯗꯤ ꯌꯥꯝ ꯐꯕ ꯃꯤꯅꯤ ꯊꯋꯥꯏ ꯅꯨꯡꯉꯥꯏꯇ꯭ꯔꯤꯉꯩꯁꯤꯗ ꯐꯥꯒꯤ ꯑꯃꯨꯛ ꯇꯧꯔꯛꯀꯅꯨꯀꯣ ꯐꯥꯒꯤ ꯅꯠꯇꯦ ꯍꯥꯏꯁꯦ ꯑꯐꯕ ꯃꯤꯕꯨ ꯐꯩ ꯍꯥꯏꯕ ꯋꯥꯅꯤ ꯑꯩꯅ ꯅꯪ ꯉꯥꯏꯔꯛꯂꯤꯕꯁꯦ ꯆꯍꯤ 30 ꯁꯨꯔꯦ ꯆꯍꯤ 150 ꯐꯥꯎꯕ ꯑꯩꯅ ꯅꯪꯕꯨ ꯃꯐꯝꯁꯤꯗ ꯐꯝꯗꯨꯅ ꯉꯥꯏꯈꯤꯒꯅꯤ ꯅꯪꯅ ꯊꯣꯛꯂꯛꯇ꯭ꯔꯤ ꯐꯥꯎꯕ ꯌꯥꯝꯅ ꯋꯥꯔꯦꯗ ꯅꯨꯡꯁꯥꯒ ꯁꯥꯕꯁꯤꯗ ꯍꯥꯏꯅꯒꯗꯕ ꯋꯥꯗꯤ ꯏꯉꯥꯡ ꯉꯥꯡꯅꯗꯦ ꯀꯞꯄ ꯃꯥꯜꯂꯦ ꯀꯩꯗꯧꯔꯒꯦ ꯅꯪꯕꯨ ꯊꯨꯡꯅꯔꯕꯗ ꯀꯔꯤ ꯄꯦꯜꯂꯣꯏꯗꯕ ꯂꯩꯔꯒꯦ ꯑꯩꯅ ꯇꯥꯅꯤꯡꯗꯦꯆꯣ ꯀꯩꯅꯣ ꯍꯥꯏꯏꯗꯨꯕꯣ ꯍꯌꯦꯡꯋꯥꯏ ꯑꯩꯈꯣꯏꯅꯤꯒꯤ ꯃꯐꯝꯁꯦ ꯏꯆꯥ ꯏꯁꯨꯅ ꯈꯪꯍꯧꯅꯕꯒꯤ ꯈꯨꯗꯝ ꯑꯃ ꯊꯝꯃꯝꯒꯦ ꯇꯧꯕꯅꯤꯗ ꯃꯃꯥꯏꯁꯦ ꯌꯥꯝ ꯏꯀꯥꯏꯗꯦꯅꯦ ꯀꯩꯗꯧꯕ ꯏꯀꯥꯏꯗꯣꯏꯅꯣ ꯑꯩꯈꯣꯏꯅꯤꯒꯤ ꯅꯨꯡꯁꯤ ꯈꯨꯗꯝ ꯊꯝꯃꯕ ꯗꯥꯆꯧꯕꯅꯤꯅꯦ ꯍꯜꯂꯣ ꯒꯨꯋꯥꯍꯥꯇꯤꯒꯤ ꯄ꯭ꯔꯣꯒ꯭ꯔꯥꯝꯗꯣ ꯍꯌꯦꯡ ꯆꯠꯄ ꯇꯥꯔꯦ ꯍꯣꯏ ꯗꯥꯆꯧꯕ ꯆꯠꯇꯕ ꯌꯥꯗꯕꯅꯤꯀꯣ ꯊꯝꯃꯣ ꯊꯝꯃꯣ ꯑꯩ ꯍꯌꯦꯡ ꯒꯨꯋꯥꯍꯥꯇꯤ ꯆꯠꯄ ꯇꯥꯔꯦ ꯁꯨꯇꯤꯡ ꯑꯃꯈꯛꯀꯤ ꯅꯪ ꯐꯖꯅ ꯂꯩꯔꯝꯃꯨꯀꯣ ꯅꯪꯒꯤ ꯀꯩ ꯂꯩꯔꯨꯒꯦ ꯅꯪꯒꯤ ꯑꯄꯥꯝꯕ ꯑꯃ ꯍꯦꯛꯇ ꯂꯩꯔꯛꯑꯣ ꯂꯩꯔꯛꯀꯦ ꯑꯗꯣ ꯑꯩꯈꯣꯏꯅꯤ ꯋꯥꯗꯣ ꯍꯌꯦꯡ ꯂꯥꯛꯑꯒ ꯐꯖꯅ ꯈꯟꯅꯔꯁꯤ ꯅꯪ ꯅꯨꯡꯉꯥꯏꯇꯕ ꯇꯧꯅꯨꯀꯣ ꯍꯜꯂꯣ ꯀꯩꯗꯧꯔꯤꯒꯦ ꯄꯣꯠ ꯆꯩ ꯌꯣꯟꯕ ꯂꯣꯏꯔꯕꯣ ꯂꯣꯏꯔꯦ ꯀꯩꯁꯨ ꯄꯨꯔꯣꯏ ꯅꯪꯕꯨ ꯇꯨꯝꯗ꯭ꯔꯤꯐꯥꯎ ꯍꯧꯖꯤꯛꯐꯥꯎ ꯍꯣꯏ
ꯇꯨꯝꯗ꯭ꯔꯤꯗ ꯅꯪꯅ ꯍꯜꯂꯛꯇ꯭ꯔꯤ ꯐꯥꯎꯕ ꯇꯨꯝꯗꯅ ꯂꯩꯔꯝꯒꯦꯀꯣ ꯀꯩꯅꯣ ꯅꯪꯅ ꯍꯥꯏꯔꯤꯗꯨꯕꯣ ꯇꯨꯝꯗ꯭ꯔꯗꯤ ꯁꯤꯔꯣꯏꯗ꯭ꯔꯣ ꯅꯨꯄꯥ ꯅꯣꯏꯅꯕꯨ ꯊꯑꯣꯏꯕꯤꯗꯕꯩ ꯋꯥꯅꯤ ꯇꯨꯡꯗ ꯀꯔꯤ ꯊꯣꯛꯂꯛꯀꯅꯤ ꯈꯟꯕꯗ ꯍꯧꯖꯤꯛꯇꯒꯤ ꯇꯨꯝꯕ ꯆꯥꯕ ꯈꯪꯗ꯭ꯔꯦ ꯑꯩꯗꯤ ꯅꯪꯒꯤꯁꯦ ꯑꯩ ꯌꯥꯝ ꯅꯨꯡꯁꯤꯕꯩ ꯋꯥꯅꯤꯅꯦ ꯑꯗꯨ ꯑꯣꯏꯔꯒꯅ ꯑꯩꯈꯣꯏꯗ ꯍꯧꯖꯤꯛ ꯂꯥꯛꯑꯣꯗꯅ ꯂꯥꯛꯎꯔꯥ ꯍꯧꯖꯤꯛ ꯉꯥꯏꯈꯣ ꯐꯥꯒꯤ ꯇꯧꯕꯅꯤꯗ ꯅꯪ ꯁꯤꯗꯦꯕ ꯃꯤ ꯒꯦꯠꯁꯨ ꯂꯣꯜꯂꯦꯕ ꯂꯣꯜꯂꯁꯨ ꯂꯥꯛꯁꯤꯅꯤ ꯍꯧꯖꯤꯛ ꯆꯥꯛ ꯆꯥꯔꯁꯤ ꯂꯥꯛꯑꯣ ꯑꯧ ꯏꯃꯥ ꯇꯥꯔꯦꯗꯅ ꯏꯃꯥꯅ ꯀꯧꯔꯤꯁꯦ ꯏꯟꯖꯤꯅꯤꯌꯥꯔꯗꯨꯕꯨ ꯂꯥꯛꯑꯖꯥꯠꯂꯅꯦ ꯑꯃꯨꯛ ꯂꯥꯎꯅꯔꯛꯇꯅ ꯑꯃꯗꯨ ꯂꯥꯛꯑꯖꯥꯠꯂꯣ ꯀꯅꯥꯅꯣ ꯑꯃꯗꯣ ꯍꯥꯏꯗꯤ ꯉꯥꯎꯔ ꯂꯥꯛꯏ ꯖꯥꯠꯂꯥ ꯍꯥꯏꯕ ꯍꯦ ꯅꯣꯏꯅꯦ ꯇꯨꯃꯤꯟ ꯂꯩ ꯀꯣꯏ ꯆꯥꯁꯥ ꯅꯄꯥ ꯉꯥꯎꯔꯒ ꯂꯥꯛꯏꯁꯦ ꯏꯕꯦꯝꯃ ꯑꯉꯥꯡꯁꯤꯡꯗꯣ ꯁꯦꯟꯅꯧ ꯑꯩ ꯑꯝꯇ ꯀꯨꯝꯊꯔꯨꯈꯤꯒꯦꯀꯣ ꯍꯣꯏ ꯃꯃꯥ ꯇꯣꯝꯕꯤ ꯑꯩ ꯂꯥꯛꯑꯦ ꯃꯅꯝꯁꯤꯗꯤ ꯑꯣꯗꯣꯔꯦ ꯃꯅꯝꯅꯦꯅ ꯀꯩꯁꯨ ꯇꯧꯗꯦ ꯃꯤꯠ ꯆꯥꯈꯤꯅꯤ ꯃꯤꯠ ꯆꯥꯈꯤꯅꯤ ꯇꯨꯡꯍꯟꯕꯤ ꯇꯞꯇꯥꯏ ꯆꯥꯔ ꯂꯥꯛꯏꯁꯤꯕꯨ ꯏꯁ ꯃꯤ ꯇꯥꯈꯤꯗꯤ ꯀꯥꯏꯅ ꯇꯨꯡꯍꯟꯕꯤ ꯆꯥꯗꯦ ꯉꯁꯥꯏ ꯆꯥꯛ ꯂꯥꯝꯕ꯭ꯔꯥ ꯍꯣ ꯇꯨꯡꯍꯟ ꯍꯟꯗꯅ ꯆꯠꯄꯗꯨꯅꯦ ꯇꯨꯡꯍꯟꯕꯤ ꯆꯥꯏ ꯍꯥꯏꯔꯤꯁꯦ ꯑꯗꯨ ꯑꯣꯏ ꯁꯦ ꯇꯞꯅ ꯀꯥꯈꯠꯂꯨꯁꯦ ꯇꯨꯁꯟꯅꯤꯀꯣ ꯇꯞꯅ ꯀꯥꯈꯠꯂꯨꯁꯦ ꯇꯣꯝꯕꯤ ꯑꯩ ꯅꯪꯗꯤ ꯅꯨꯡꯁꯤꯌꯦꯅꯦ ꯑꯩ ꯑꯣꯞꯄꯒ ꯊꯣꯂꯛꯑꯅ ꯁꯤ ꯆꯤꯡꯈꯠꯇꯣ ꯑꯩ ꯌꯥꯝ ꯄꯦꯜꯂꯦ ꯑꯩ ꯌꯥꯝ ꯄꯦꯜꯂꯦ ꯇꯣ ꯀꯩꯗꯧꯔꯒꯦ ꯑꯩ ꯌꯥꯝ ꯄꯦꯜꯂꯦ ꯑꯩ ꯌꯥꯝ ꯄꯦꯟꯗꯦꯕ ꯇꯨꯃꯤꯟꯅ ꯑꯗꯨꯝ ꯄꯣꯊꯥꯔ ꯂꯥꯛꯑꯣ ꯐꯃꯨꯡꯗ ꯂꯨꯄꯥ ꯑꯁ ꯊꯕꯛꯇꯤ ꯇꯧꯅꯤꯡꯗꯦ ꯂꯨꯄꯥꯅ ꯃꯤ ꯇꯥꯕ ꯇꯥꯔꯦ ꯃꯤ ꯄꯦꯟꯗꯦꯕ ꯂꯩ ꯇꯨꯃꯤꯟꯅ ꯑꯗꯨꯝ ꯄꯣꯊꯥꯔ ꯃꯤ ꯇꯥꯈꯤꯅꯦꯕ ꯇꯣ ꯀꯩꯗꯧꯔꯒꯦ ꯂꯥꯛꯑꯣ ꯀꯩꯗꯧꯅꯤ ꯇꯥꯈꯤꯅꯦꯕ ꯑꯁ ꯌꯥꯝ ꯌꯦꯜꯂꯦꯕ ꯑꯩꯁꯤ ꯃꯋꯥ ꯂꯧꯔꯦ ꯂꯥꯛꯑꯣ ꯏꯀꯥꯏꯕꯅ ꯂꯣꯏꯔꯦ ꯀꯩꯗꯧꯔꯒꯦ ꯊꯥꯕꯜꯒꯤ ꯃꯉꯥꯜꯗ ꯁꯤꯟꯊꯔꯛꯂꯤꯕ ꯍꯨꯃꯥꯡꯒꯤ ꯃꯅꯝ ꯀꯣꯛꯅ ꯆꯠꯂꯕ ꯈꯣꯡꯁꯤꯅ ꯀꯌꯥꯗ ꯐꯖꯈ꯭ꯔꯕ ꯀꯌꯥꯗ ꯇꯥꯏ ꯑꯝꯇ ꯂꯥꯎ ꯀꯩꯗꯧꯔꯒꯦ
ai sinam tare mo ya da khanari bje chalo amta khamusu chalo wakhan ga je loi mangi me macha jingjina langbadi khara phai mapaji ju yauna langba horamani ne krong krang sinam tare ne khong na chatpa yengu khong na chatpa na i ga dau na trase chi kong na chatpa na i ri se sinam tare ne achi amta khamu sinam tare me sira sanu langi langjara sanu nungtigi khatna lairaba imungsibu ho iba yadraga ne na kongdo laseng ama hek melaga iro hoi mai khanab di lairi ne misi mina tho di leiminam ni na hayeng police da wang paung tauge na harakani hapta mani matam mangni ada mi gi piga da script si di loida da na lairi ai ba chalo amta chalo me is to tauno ta hai su ne hairu rage adu ga ne sim ju hairamu a khana chaina ba do mi gi ju ka khallo yu leiminna ba gi ju yam nungai te ba Kamay to ino? Bungo Karay, ito si mo. Chalo mo makasang mo lo. asomda na marol ama yu ngauraga posay tu gari sina karam tawrizano bungo Yaro ya du mundo na lao. bungo Uy, malay le. nang buta bro hong ang tahango tombi hoyi khanari se ima ang ta khamu gi hayeng sa pathengani ngana tumuko Uy, ma. hakthi khali do mix tai salu ima salu gi ko Uy, ma. ai sale Lao, tholo lo. Phun mo da chi ta re nang bo. Tholo lo. Kaino nang na du mangau thi du bo. ꯅꯪꯅꯗꯤ ꯑꯩ ꯅꯨꯡꯁꯤꯕ ꯋꯥꯠꯂꯕꯁꯨ ꯑꯩꯅꯗꯤ ꯅꯪ ꯀꯌꯥꯝ ꯅꯨꯡꯁꯤ ꯍꯥꯏꯕꯁꯦ ꯈꯪꯍꯟꯅꯤꯡꯉꯤ ꯑꯗꯨꯝꯅ ꯍꯥꯏꯅꯨ. ꯑꯩꯁꯨ ꯅꯨꯄꯥꯅꯤ. ꯍꯧꯖꯤꯛꯁꯨ ꯅꯪ ꯃꯐꯝ ꯑꯁꯤꯗꯒꯤ ꯍꯜꯍꯟꯗꯕ ꯉꯝꯃꯦ ꯑꯩꯅ. ꯐꯤꯂꯝ ꯑꯃꯁꯤꯗ ꯂꯧꯔꯨꯕꯁꯦ ꯀꯥꯏꯍꯟꯅꯤꯡꯗꯅ ꯇꯧꯕꯅꯤ. ꯑꯗꯨꯒ ꯑꯩꯅ ꯍꯜꯂꯛꯑꯀꯥꯟꯗ ꯅꯪꯕꯨ ꯄꯨꯁꯟꯒꯦ ꯍꯥꯏꯅ ꯈꯜꯂꯤ. ꯑꯩꯁꯨ ꯈꯪꯉꯤ ꯅꯪꯅ ꯃꯁꯤ ꯍꯥꯏꯔꯛꯀꯅꯤ ꯍꯥꯏꯕ. ꯑꯗꯨꯕꯨ ꯑꯩꯒꯤꯗꯤ ꯏꯃꯥ ꯏꯄꯥ ꯁꯛꯂꯕ ꯇꯥꯃꯣꯅ ꯃꯥꯒꯤ ꯑꯅꯤꯡꯕꯅ ꯈꯨꯗꯨꯝ ꯆꯟꯗ꯭ꯔꯤꯉꯩꯗ ꯑꯩꯈꯣꯏꯅꯤꯒꯤ ꯑꯅꯧꯕ ꯄꯨꯟꯁꯤ ꯑꯃ ꯁꯦꯝꯅꯤꯡꯕꯅꯤ. ꯍꯩꯁ ꯅꯨꯄꯤ ꯃꯈꯣꯜ ꯃꯥꯜꯂꯤꯅꯤ. ꯑꯗꯨꯕꯨ ꯐꯔꯦ ꯅꯪꯁꯨ ꯃꯥꯏ ꯄꯥꯛꯂꯒ ꯍꯟꯕꯤꯔꯛꯎꯀꯣ. ꯍꯩꯁ ꯅꯪꯅ ꯃꯤꯒꯤ ꯑꯣꯏꯈ꯭ꯔꯕꯁꯨ ꯃꯥꯂꯦꯝꯁꯤꯗ ꯑꯩ ꯏꯊꯟꯗ ꯍꯤꯡꯕ ꯉꯝꯃꯣꯏꯌꯦ. ꯑꯩ ꯏꯇꯣꯝꯇ ꯁꯤꯖꯒꯅꯤꯌꯦ. 이붕어 ꯑꯩꯈꯣꯏ ꯏꯃꯥꯁꯤꯗꯤ ꯃꯃꯥ ꯑꯁ ꯇꯨꯝꯅꯤꯡꯕꯅ ꯂꯣꯏꯔꯦꯗ. ꯍꯧꯖꯤꯛꯀꯤꯗꯨꯕꯨ ꯑꯩꯕꯨ ꯃꯪꯂꯅꯦ. ꯍꯧꯖꯤꯛ ꯅꯨꯄꯤ ꯑꯃꯒꯤ ꯃꯈꯣꯟ ꯇꯥꯈꯤꯕꯗꯨꯕꯨ ꯀꯗꯥꯏꯗ ꯅꯨꯄꯤꯅꯣ ꯏꯃꯥ?
Wow. Tumo tumo. Thong hanga tumo ko.